ꯑꯩꯅ ꯁꯤꯗ ꯍꯥꯞꯆꯔꯤꯕ ꯄꯣꯁꯁꯦ ꯌꯦꯡꯕꯤꯌꯨꯀꯣ, ꯃꯨꯟꯅꯁꯨ ꯄꯥꯕꯤꯌꯨ꯫ ꯃꯌꯥꯝꯅꯁꯨ ꯍꯦꯟꯅ, ꯃꯌꯥꯝꯁꯨ ꯍꯥꯟꯅ ꯎꯕꯤꯔꯝꯃꯅꯤꯀꯣ꯫ ꯑꯩꯈꯣꯏꯒꯤ ꯍꯥꯟꯅꯒꯤ CM ꯑꯣꯏꯕꯤꯔꯝꯕ ꯑꯩꯈꯣꯏꯒꯤ ꯑꯦꯟ ꯕꯤꯔꯦꯟ ꯁꯤꯡ ꯀꯣ, ꯑꯩꯈꯣꯏꯒꯤ CM ꯁꯥꯔꯅ ꯌꯥꯝ ꯐꯖꯕ ꯋꯥꯍꯩ ꯑꯃ ꯍꯥꯏꯔꯛꯑꯦꯀꯣ꯫ ꯁꯤ ꯑꯩꯈꯣꯏꯅ ꯌꯥꯝꯅ ꯏꯝꯄꯣꯔꯇꯦꯟ ꯑꯣꯏꯅ ꯂꯧꯁꯤꯟꯕ ꯌꯥꯕ ꯊꯕꯛꯅꯦ꯫ ꯍꯥꯏꯕꯗꯤ ꯑꯩꯈꯣꯏꯒꯤ ꯃꯅꯤꯄꯨꯔꯗ ꯂꯩꯕ ꯐꯨꯔꯨꯞꯁꯤꯡ, ꯍꯥꯏꯕꯗꯤ ꯑꯩꯈꯣꯏ ꯃꯩꯇꯩ ꯑꯣꯏꯔꯣ, ꯑꯩꯈꯣꯏꯒꯤ ꯃꯩꯇꯩ ꯄꯥꯡꯒꯜ, ꯇꯥꯡꯈꯨꯜ ꯀꯣ, ꯀꯕꯨꯏ, ꯃꯔꯤꯡ, ꯄꯥꯏꯇꯦ, ꯄꯨꯝꯅꯃꯛꯁꯤ ꯑꯩꯈꯣꯏ ꯀꯨꯀꯤ ꯅꯠꯇꯕꯗꯀꯣ, ꯂꯩꯔꯤꯕ ꯑꯩꯈꯣꯏ ꯄꯨꯝꯅꯃꯛꯁꯤ ꯑꯃꯒ ꯑꯃꯒ ꯍꯨꯟꯅꯔꯒ, ꯑꯃꯒ ꯑꯃꯒ ꯈꯟꯅꯔꯒ ꯂꯩꯒꯗꯕꯩ ꯁꯔꯨꯛꯄꯨꯗꯤꯀꯣ, ꯑꯩꯈꯣꯏ ꯃꯁꯦꯟ ꯆꯨꯡꯁꯤꯟꯅꯗꯨꯅ ꯀꯔꯝꯅ ꯀꯃꯥꯏꯅ ꯃꯅꯤꯄꯨꯔꯁꯦ ꯀꯜꯍꯧꯒꯗꯒꯦ ꯍꯥꯏꯕ ꯋꯥꯈꯜꯗꯣ ꯈꯟꯒꯗꯕꯅꯤꯀꯣ꯫ ꯌꯦꯡꯉꯨ, ꯆꯤꯡꯒꯁꯦ ꯂꯣꯏ ꯄꯨꯡꯀꯣꯛ ꯀꯣꯛꯑꯦꯕ ꯀꯣ꯫ ꯆꯤꯡ ꯂꯣꯏ ꯄꯨꯡꯀꯣꯛ ꯀꯣꯛꯑꯦꯕ ꯔꯤꯐ꯭ꯌꯨꯖꯤꯁꯤꯡꯅ ꯇꯧꯔꯤꯁꯦ꯫ ꯑꯗꯨꯅ ꯀꯃꯥꯏꯅ ꯑꯩꯈꯣꯏꯒꯤ, ꯌꯦꯡꯉꯨ, ꯃꯅꯤꯄꯨꯔꯁꯤ ꯄꯥꯡꯒꯜꯒꯤꯁꯨꯅꯤ, ꯃꯩꯇꯩ ꯄꯥꯡꯒꯜꯒꯤꯁꯨꯅꯤ, ꯑꯩꯈꯣꯏ ꯃꯩꯇꯩ ꯈꯛꯀꯤ ꯅꯠꯇꯦꯀꯣ, ꯃꯔꯤꯡꯒꯤꯁꯨꯅꯤ, ꯇꯥꯡꯈꯨꯜꯒꯤꯁꯨꯅꯤ, ꯑꯩꯈꯣꯏ ꯂꯣꯏꯅꯃꯛꯀꯤꯅꯦ ꯃꯅꯤꯄꯨꯔꯁꯦ꯫ ꯃꯩꯇꯩ ꯇꯝꯄꯥꯛꯇ ꯂꯩꯖꯈꯤꯕꯅꯤ, ꯑꯩꯈꯣꯏꯒꯤ ꯆꯤꯡꯒꯤ ꯏꯆꯤꯟ ꯏꯅꯥꯎꯁꯤꯡꯅ ꯆꯤꯡꯗ ꯂꯩꯖꯕꯅꯤ ꯀꯣ꯫ ꯁꯤꯒꯤꯁꯨ ꯋꯥꯔꯤ ꯂꯩ, ꯃꯌꯥꯝꯅ ꯈꯪꯕꯤꯔꯝꯃꯅꯤ꯫ ꯌꯥꯝ ꯅꯨꯡꯁꯤꯕꯅꯦ, ꯌꯥꯝ ꯃꯅꯤꯄꯨꯔꯗ ꯂꯩꯕ ꯁ꯭ꯇꯥꯏꯜꯁꯦ ꯑꯇꯣꯞꯄ ꯁ꯭ꯇꯦꯠꯇ ꯂꯩꯇꯦꯀꯣ꯫ ꯌꯥꯝ ꯅꯨꯡꯁꯤꯕ ꯀꯩꯅꯣꯅꯦ, ꯑꯩꯈꯣꯏꯒꯤ ꯔꯤꯂꯦꯁꯟ ꯌꯥꯝꯅ ꯃꯔꯨ ꯑꯣꯏꯕ, ꯌꯥꯝ ꯅꯨꯡꯁꯤꯕ ꯍꯤꯁꯇ꯭ꯔꯤꯒꯤ ꯑꯣꯏꯕ ꯑꯩꯈꯣꯏꯒꯤ ꯐꯨꯔꯨꯞ ꯉꯥꯛꯇꯅꯤꯀꯣ꯫ ꯑꯗꯣ ꯁꯤ ꯃꯤꯇꯣꯞ ꯍꯥꯏꯗꯤ ꯑꯩꯈꯣꯏꯒꯤ ꯃꯤꯇꯣꯞ ꯃꯤꯔꯝꯆꯥ, ꯍꯥꯏꯕꯗꯤ ꯔꯤꯐ꯭ꯌꯨꯖꯤꯁꯤꯡꯁꯤꯅ ꯍꯦꯟꯅ ꯈꯨꯗꯣꯡꯆꯥꯕ ꯂꯧꯒꯅꯦꯕ꯫ ꯑꯩꯈꯣꯏ ꯃꯁꯦꯟ ꯑꯃꯒ ꯑꯃ ꯍꯨꯟꯅ, ꯑꯃꯒ ꯑꯃ ꯈꯟꯅ ꯂꯩꯉꯩꯗꯀꯣ, ꯔꯤꯐ꯭ꯌꯨꯖꯤꯁꯤꯡꯁꯤꯅ ꯍꯦꯟꯅ ꯈꯨꯗꯣꯡꯆꯥꯕ ꯂꯧꯔꯅꯤꯅ ꯑꯩꯈꯣꯏ ꯃꯁꯦꯟ ꯈꯟꯅꯕ ꯍꯨꯟꯅꯕ ꯇꯣꯛꯂꯁꯤ, ꯇꯣꯛꯄꯤꯔꯣ ꯄ꯭ꯂꯤꯖ ꯀꯣ꯫ ꯑꯩꯈꯣꯏ ꯃꯅꯤꯄꯨꯔꯗ ꯂꯩꯕ ꯑꯩꯈꯣꯏ ꯐꯨꯔꯨꯞꯁꯤꯡꯀꯣ, ꯑꯩꯈꯣꯏꯒꯤ ꯔꯤꯐ꯭ꯌꯨꯖꯤ ꯅꯠꯇꯕ, ꯔꯤꯐ꯭ꯌꯨꯖꯤ ꯌꯥꯎꯗꯦꯀꯣ, ꯃꯣꯏꯁꯤꯗꯤ ꯁꯥꯅꯤ, ꯑꯩꯈꯣꯏ ꯃꯁꯤꯡ ꯊꯥꯕ ꯌꯥꯗꯦꯕꯀꯣ꯫ ꯃꯣꯏꯅ ꯍꯦꯟꯅ ꯈꯨꯗꯣꯡꯆꯥꯕ ꯂꯧꯒꯅꯤꯅ ꯑꯩꯈꯣꯏ ꯃꯁꯦꯟ ꯍꯨꯟꯅꯕ ꯇꯣꯛꯑꯁꯤ, ꯈꯟꯅꯕ ꯇꯣꯛꯑꯁꯤ, ꯀꯃꯥꯏꯅ ꯀꯔꯝꯅ ꯃꯅꯤꯄꯨꯔꯁꯦ ꯀꯟꯁꯤꯒꯦ ꯍꯥꯏꯕ ꯋꯥꯈꯜꯁꯦ ꯈꯟꯁꯤꯀꯣ꯫ ꯅꯠꯇ꯭ꯔꯗꯤ ꯅꯣꯡꯃ ꯅꯠꯇ꯭ꯔ ꯅꯣꯡꯃꯗꯤ ꯑꯩꯈꯣꯏ ꯃꯅꯤꯄꯨꯔꯁꯦ ꯁꯦꯒꯥꯏꯕ ꯁꯣꯏꯔꯣꯏꯀꯣ꯫ ꯑꯩꯈꯣꯏꯒꯤ ꯇ꯭ꯔꯥꯏꯕꯁꯤꯡꯒꯤ, ꯑꯩꯈꯣꯏꯒꯤ ꯆꯤꯡꯒꯤ ꯏꯆꯤꯟ ꯏꯅꯥꯎꯁꯤꯡꯒꯤ CSO, Meitei ꯄꯥꯡꯒꯜꯒꯤ CSO, ꯃꯩꯇꯩꯒꯤ CSO ꯄꯨꯂꯞ ꯄꯨꯟꯁꯤꯟꯗꯨꯅ ꯑꯃꯨꯛꯇꯗꯤꯀꯣ, ꯄꯥꯁ ꯏꯟ ꯄꯥꯁ, ꯍꯧꯈꯤꯕꯗꯣ ꯂꯣꯏ ꯀꯥꯎꯊꯣꯛꯅꯕꯗ ꯄꯨꯟꯁꯤꯜꯂꯒ ꯀꯃꯥꯏꯅ ꯃꯅꯤꯄꯨꯔ ꯀꯪꯂꯩꯄꯥꯛꯁꯦ ꯀꯟꯁꯤꯒꯦ ꯍꯥꯏꯕꯗꯣ ꯑꯝꯇ ꯃꯨꯟꯅ ꯈꯟꯅꯕꯤꯌꯨꯀꯣ꯫ ꯌꯥꯝ ꯗꯔꯀꯥꯔ ꯑꯣꯏ, ꯈꯟꯅꯕ ꯌꯥꯝ ꯗꯔꯀꯥꯔ ꯑꯣꯏꯀꯣ ꯑꯩꯈꯣꯏ ꯃꯁꯦꯟꯀꯣ꯫ ꯑꯗꯨꯅ ꯑꯩꯈꯣꯏꯒꯤ ꯃꯃꯥꯡꯒꯤ ꯍꯥꯟꯅ CM ꯑꯣꯏꯕꯤꯔꯝꯕ ꯑꯩꯈꯣꯏꯒꯤ CM ꯁꯥꯔꯅꯀꯣ, ꯑꯩꯈꯣꯏꯒꯤ ꯇꯥꯃꯣ ꯕꯤꯔꯦꯟꯅ ꯁꯦ ꯊꯥꯒꯠꯄꯤꯔꯦ꯫ ꯄꯣꯁ ꯌꯥꯝ ꯐꯖ ꯄꯥꯔꯨꯕꯗ ꯄꯨꯛꯅꯤꯡ ꯈꯪꯅꯨꯡ ꯅꯨꯡꯁꯤꯕ ꯑꯃ ꯐꯥꯎꯋꯦ ꯑꯩꯉꯣꯟꯗꯁꯨꯀꯣ ꯃꯌꯥꯝꯀꯣ꯫ ꯑꯗꯨꯅ ꯃꯌꯥꯝ ꯄ꯭ꯂꯤꯖ ꯑꯩꯈꯣꯏ ꯑꯝꯇꯪ ꯁꯥꯟꯇꯤꯗ ꯂꯩꯅ ꯇꯨꯡꯗ ꯑꯩꯈꯣꯏ ꯄꯨꯂꯞ ꯄꯨꯟꯁꯤꯟꯗꯨꯅ ꯀꯃꯥꯏꯅ ꯀꯪꯂꯩꯄꯥꯛ ꯀꯟꯁꯤꯒꯦ ꯋꯥꯈꯜꯁꯦ ꯈꯟꯃꯤꯟꯅꯁꯤꯀꯣ ꯃꯌꯥꯝ꯫ ꯄ꯭ꯂꯤꯖ ꯃꯌꯥꯝ꯫ ꯁꯤꯌꯔ ꯇꯧꯃꯤꯟꯅꯁꯤ꯫ ꯌꯥꯏꯐꯔꯦ, ꯌꯥꯏꯐꯔꯦ, ꯌꯥꯏꯐꯔꯦ꯫